ꯆꯦꯅꯦꯜ ꯃꯌꯥꯝꯕꯨ ꯈꯨꯔꯨꯝꯖꯔꯤ ꯃꯌꯥꯝ ꯍꯧꯖꯤꯛꯅ ꯂꯩꯖꯔꯤꯕꯁꯦ ꯃꯅꯤꯄꯨꯔꯒꯤ ꯋꯥꯡꯃꯗ ꯂꯩꯕ ꯃꯩꯇꯩ ꯈꯨꯜ ꯑꯃꯈꯛꯇꯅꯤ ꯀꯥꯡꯁꯦ ꯌꯥꯝ ꯐꯖꯅ ꯄꯥꯡꯊꯣꯛꯑꯦ ꯍꯥꯏꯇꯥꯔꯦ ꯃꯃꯥꯡꯉꯩꯒꯤ ꯖꯣꯏꯗꯦꯕ ꯆꯣꯡꯕ ꯍꯧꯖꯤꯛ ꯆꯞ ꯆꯥꯅ ꯑꯗꯨꯝ ꯑꯩꯈꯣꯏꯅ ꯃꯅꯤꯄꯨꯔꯗ ꯆꯍꯤ 50-60ꯒꯤ ꯃꯃꯥꯡꯗ ꯇꯧꯔꯝꯕ ꯃꯑꯣꯡꯗꯨꯃꯛ ꯑꯩꯈꯣꯏꯅ ꯃꯤꯠꯅ ꯎꯖꯗ꯭ꯔꯒꯁꯨ ꯑꯍꯟꯁꯤꯡꯅ ꯂꯤꯕꯤꯔꯝꯕ ꯆꯞ ꯆꯥꯕ ꯁꯛꯇꯝꯗꯣ ꯃꯐꯝꯁꯤꯗ ꯎꯕ ꯐꯪꯖꯩ ꯍꯥꯏꯇꯥꯔꯦ ꯌꯥꯝ ꯅꯨꯡꯁꯤ ꯈꯨꯟꯁꯤ ꯃꯤ ꯀꯩꯁꯨ ꯌꯥꯝ ꯂꯩꯕ ꯅꯠꯇꯦ ꯑꯗꯨꯕꯨ ꯑꯩꯈꯣꯏꯒꯤ ꯃꯩꯇꯩꯒꯤ ꯆꯠꯅꯕꯤ ꯆꯩꯔꯥꯎꯕ ꯅꯤꯉꯣꯜ ꯆꯥꯛꯀꯧꯕ ꯃꯅꯤꯄꯨꯔ ꯄꯥꯡꯊꯣꯛꯏꯕ ꯐꯦꯁꯇꯤꯚꯦꯜ ꯈꯨꯗꯤꯡꯃꯛ ꯑꯁꯤꯗ ꯆꯞ ꯆꯥꯅ ꯄꯥꯡꯊꯣꯛꯑꯦ